ꯍꯧꯖꯤꯛ ꯁꯥꯟꯅꯕꯒꯤ ꯄꯥꯎꯗ, 68ꯁꯨꯕ ꯅꯦꯁꯅꯦꯜ ꯁ꯭ꯀꯨꯜ ꯒꯦꯝꯁꯀꯤ ꯃꯁꯥꯟꯅ ꯑꯃ ꯑꯣꯏꯔꯤꯕ ꯖꯨꯗꯣꯗ ꯃꯅꯤꯄꯨꯔꯅ ꯑꯣꯚꯔꯑꯣꯜ ꯇꯤꯝ ꯆꯦꯝꯄꯤꯌꯟ ꯑꯣꯏꯈ꯭ꯔꯦ꯫ National School Games Development Federation of ꯏꯟꯗꯤꯌꯥꯒꯤ ꯃꯤꯠꯌꯦꯡ ꯃꯈꯥꯗ ꯒꯨꯖꯔꯥꯠꯅ ꯌꯨꯝꯕꯨ ꯑꯣꯏꯗꯨꯅ ꯊꯥ ꯑꯁꯤꯒꯤ 4ꯗꯒꯤ 7 ꯐꯥꯎꯕꯗ ꯑꯟꯗꯔ 14 ꯕꯣꯏꯁ ꯑꯃꯁꯨꯡ ꯑꯟꯗꯔ 14 ꯒꯔꯜꯁꯀꯤ ꯑꯣꯏꯕ ꯒꯦꯝꯁ ꯑꯁꯤ ꯄꯥꯡꯊꯣꯛꯈꯤ꯫ ꯅꯨꯄꯥꯃꯆꯥꯒꯤ ꯀꯦꯖꯤ 50 ꯃꯊꯛꯀꯤ ꯀꯥꯡꯂꯨꯞꯇ AK ꯀꯣꯔꯧꯋꯥꯡꯕꯅ ꯒꯣꯜ, ꯀꯦꯖꯤ 45 ꯀꯥꯡꯂꯨꯞꯇꯅ N ꯗꯦꯕꯖꯤꯠꯅ ꯒꯣꯜ ꯃꯦꯗꯜ ꯑꯃꯒ ꯂꯧꯈꯤꯕꯒ ꯂꯣꯏꯅꯅ ꯀꯦꯖꯤ 50 ꯃꯈꯥꯒꯤ ꯀꯥꯡꯂꯨꯞꯇ SH ꯔꯖꯔꯟꯅ ꯒꯣꯜ ꯃꯦꯗꯜ ꯑꯃꯒ ꯂꯧꯕ ꯉꯝꯈꯤ꯫ ꯅꯨꯄꯥꯃꯆꯥꯒꯤ ꯀꯦꯖꯤ 40ꯒꯤ ꯀꯥꯡꯂꯨꯞꯇ M ꯑꯚꯤꯖꯤꯠꯅ ꯁꯤꯜꯚꯔ ꯃꯦꯗꯜ ꯑꯃꯒ ꯂꯧꯈꯤꯕꯒ ꯂꯣꯏꯅꯅ ꯅꯨꯄꯤꯃꯆꯥꯒꯤ ꯀꯦꯖꯤ 36ꯀꯤ ꯀꯥꯡꯂꯨꯞꯇꯅ TH ꯅꯥꯎꯃꯤꯅ ꯁꯤꯜꯚꯔ ꯃꯦꯗꯜ ꯑꯃꯒ ꯂꯧꯈꯤ꯫ ꯅꯨꯄꯥꯃꯆꯥꯒꯤ ꯀꯦꯖꯤ 30ꯒꯤ ꯀꯥꯡꯂꯨꯞꯇ W ꯂꯨꯍꯦꯟꯕꯅ ꯕ꯭ꯔꯣꯟꯖ ꯃꯦꯗꯜ ꯑꯃ ꯂꯧꯗꯨꯅ ꯆꯠꯊꯈꯤꯕ ꯒꯦꯝꯁ ꯑꯁꯤꯗ ꯃꯅꯤꯄꯨꯔꯅ ꯒꯣꯜ ꯃꯦꯗꯜ ꯑꯍꯨꯝ, ꯁꯤꯜꯚꯔ ꯃꯦꯗꯜ ꯑꯅꯤ ꯑꯃꯗꯤ ꯕ꯭ꯔꯣꯟꯖ ꯃꯦꯗꯜ ꯑꯃ ꯌꯥꯎꯅ ꯄꯨꯟꯅ ꯃꯦꯗꯜ ꯇꯔꯨꯛ ꯐꯪꯂꯒ ꯑꯣꯚꯔꯑꯣꯜ ꯇꯤꯝ ꯆꯦꯝꯄꯤꯌꯟ ꯑꯣꯏꯕ ꯉꯝꯈꯤ꯫ ꯒꯦꯝꯁ ꯑꯁꯤꯗ ꯃꯅꯤꯄꯨꯔꯒꯤ ꯑꯟꯗꯔ 14 ꯕꯣꯏꯁ ꯇꯤꯝꯗ ꯁꯥꯟꯅꯔꯣꯏ ꯇꯔꯦꯠ ꯑꯃꯗꯤ ꯑꯟꯗꯔ 14 ꯒꯔꯜꯁꯀꯤ ꯇꯤꯝꯗꯁꯨ ꯁꯥꯟꯅꯔꯣꯏ ꯇꯔꯦꯠ ꯌꯥꯎꯅ ꯄꯨꯟꯅ ꯁꯥꯟꯅꯔꯣꯏ 14ꯅ ꯁꯔꯨꯛ ꯌꯥꯈꯤ꯫ ꯃꯅꯤꯄꯨꯔ ꯇꯤꯝ ꯑꯁꯤꯒꯤ ꯃꯦꯅꯦꯖꯔ ꯑꯣꯏꯅ N ꯁꯨꯃꯣꯕꯂꯥ ꯑꯃꯗꯤ ꯀꯣꯆ ꯑꯣꯏꯅ A Surjit ꯑꯅꯤꯅ ꯑꯆꯧꯕ ꯊꯧꯗꯥꯡ ꯂꯧꯈꯤ꯫